ꯃꯌꯥꯝ ꯄꯨꯝꯅꯃꯛꯄꯨ YouTube channel ꯌꯪꯃꯥꯏꯟꯁꯅ ꯇꯔꯥꯝꯅ ꯑꯣꯛꯆꯔꯤ. ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯍꯦꯂꯣꯏꯅ ꯋꯥꯔꯛꯄ ꯋꯥꯔꯤ ꯑꯁꯤ ꯍꯧꯖꯔꯛꯂꯒꯦ. ꯆꯍꯤ ꯀꯌꯥꯒꯤ ꯃꯃꯥꯡꯗ ꯂꯩꯕꯥꯛ ꯑꯃꯗ ꯄꯥꯠ ꯑꯃꯒꯤ ꯃꯅꯥꯛꯇ ꯂꯥꯏꯔꯕ ꯅꯨꯄꯥ ꯑꯃ ꯂꯩꯔꯝꯃꯤ. ꯉꯥ ꯐꯥꯕꯅ ꯃꯥꯒꯤ ꯁꯤꯟꯐꯝ ꯑꯣꯏꯔꯝꯃꯤ. ꯁꯝꯅ ꯍꯥꯏꯔꯕꯗ ꯃꯍꯥꯛ ꯉꯥꯃꯤꯅꯤ. ꯃꯍꯥꯛꯀꯤ ꯅꯨꯄꯤꯗꯤ ꯃꯆꯥꯅꯨꯄꯤ ꯑꯅꯤ ꯊꯅꯝꯂꯒ ꯁꯪꯁꯥꯔꯁꯤ ꯊꯥꯗꯣꯛꯇꯨꯅ ꯆꯠꯈꯤꯔꯝꯃꯤ. ꯃꯆꯥꯅꯨꯄꯤ ꯑꯅꯤ ꯑꯗꯨꯒꯤ ꯃꯃꯤꯡ ꯃꯪꯒꯤꯇꯥ ꯑꯃꯁꯨꯡ ꯂꯔꯤꯅꯥ ꯀꯧꯔꯝꯃꯤ. ꯃꯪꯒꯤꯇꯥꯅ ꯃꯆꯥꯅꯨꯄꯤ ꯑꯍꯟꯅꯤ ꯑꯗꯨꯒ ꯂꯔꯤꯅꯥꯅ ꯃꯆꯥꯅꯨꯄꯤ ꯑꯇꯣꯝꯕꯤꯅꯤ. ꯃꯈꯣꯏ ꯑꯅꯤꯃꯛ ꯃꯁꯛ ꯃꯇꯧ ꯂꯣꯏꯅ ꯐꯖꯔꯝꯃꯤ. ꯃꯆꯥꯅꯨꯄꯤ ꯑꯍꯜ ꯃꯪꯒꯤꯇꯥꯒꯤ ꯃꯁꯝ ꯑꯗꯨ ꯌꯥꯝꯅ ꯃꯨꯔꯝꯃꯤ ꯑꯗꯨꯒ ꯃꯍꯥꯛꯀꯤ ꯀꯨꯆꯨꯁꯨ ꯌꯥꯝꯅ ꯐꯖꯔꯝꯃꯤ. ꯃꯁꯛ ꯐꯖꯕꯗ ꯅꯠꯇꯅ ꯃꯍꯥꯛꯇꯤ ꯃꯤꯄꯨꯝ ꯈꯨꯗꯤꯡꯃꯛꯅ ꯅꯨꯡꯁꯤꯔꯝꯃꯤ. ꯃꯍꯥꯛꯇꯤ ꯊꯧꯖꯥꯜ ꯌꯥꯝꯅ ꯍꯩꯕꯤ ꯅꯨꯄꯤ ꯑꯣꯏꯕꯅ ꯃꯤꯌꯥꯝꯅꯁꯨ ꯃꯉꯣꯟꯗ ꯊꯧꯖꯥꯜ ꯌꯥꯝꯅ ꯎꯠꯄꯤꯔꯛꯂꯝꯃꯤ. ꯃꯍꯥꯛꯅ ꯃꯍꯥꯛꯀꯤ ꯃꯄꯥꯅ ꯂꯥꯡ ꯁꯦꯝꯕꯗ, ꯂꯥꯡꯗꯒꯤ ꯉꯥ ꯂꯧꯊꯣꯛꯄꯗ, ꯂꯥꯡ ꯁꯨꯗꯣꯛ ꯆꯥꯝꯊꯣꯛꯄꯗ ꯃꯇꯦꯡ ꯄꯥꯡꯂꯝꯃꯤ. ꯀꯔꯤꯒꯨꯝꯕ ꯃꯇꯝꯗ ꯃꯄꯥꯒ ꯑꯍꯤꯡꯗ ꯉꯥ ꯐꯥꯕ ꯆꯠꯄꯗ ꯃꯍꯥꯛꯅ ꯃꯄꯥꯅ ꯉꯥ ꯐꯥꯕ ꯅꯨꯡꯉꯥꯏꯅꯕ haiduna ꯊꯥꯎꯃꯩꯁꯨ ꯄꯥꯏꯕꯤꯔꯝꯃꯤ. ꯃꯍꯥꯛꯀꯤ ꯃꯣꯃꯣꯜ ꯃꯤꯅꯣꯛꯅ ꯃꯈꯣꯏꯒꯤ ꯏꯃꯨꯡꯗꯨ ꯃꯉꯥꯜ ꯑꯃ ꯊꯣꯛꯄꯒꯨꯝ ꯇꯧꯔꯝꯃꯤ. ꯃꯄꯥꯅ ꯃꯍꯥꯛꯀꯤꯗꯃꯛ ꯌꯥꯝꯅ ꯆꯥꯎꯊꯣꯛꯆꯔꯝꯃꯤ. ꯃꯄꯥꯅ ꯃꯍꯥꯛꯄꯨ ꯌꯥꯝꯅ ꯂꯨꯅꯁꯨ ꯇꯧꯔꯝꯃꯤ. ꯑꯗꯨꯒ ꯃꯍꯥꯛꯀꯤ ꯃꯅꯥꯎꯅꯨꯄꯤ ꯂꯔꯤꯅꯥꯗꯤ ꯃꯁꯛ ꯃꯇꯧ ꯐꯖꯔꯕꯁꯨ, ꯃꯍꯥꯛꯀꯤ ꯃꯁꯝꯗꯨ ꯁꯅꯥ ꯃꯆꯨꯒꯤ ꯑꯣꯏꯖꯔꯕꯁꯨ ꯃꯍꯥꯛꯇꯤ ꯃꯆꯦꯗꯒꯤ ꯈꯔ ꯇꯣꯉꯥꯜꯂꯝꯃꯤ. ꯃꯍꯥꯛꯇꯤ ꯃꯍꯥꯛꯀꯤ ꯃꯁꯛ ꯃꯇꯧ ꯐꯖꯕ ꯑꯃꯗꯤ ꯃꯍꯥꯛꯀꯤ ꯁꯅꯥ ꯃꯆꯨ ꯃꯥꯜꯂꯕ ꯁꯝ ꯑꯗꯨꯒꯤꯗꯃꯛ ꯌꯥꯝꯅ ꯆꯥꯎꯊꯣꯛꯆꯔꯝꯃꯤ. ꯃꯍꯥꯛꯇꯤ ꯊꯕꯛꯁꯨ ꯁꯨꯅꯤꯡꯗꯦ, ꯌꯥꯝꯅꯁꯨ ꯇꯜꯂꯝꯃꯤ. ꯃꯍꯥꯛꯇꯤ ꯃꯄꯥꯒꯤ ꯑꯃꯗꯤ ꯃꯆꯦꯒꯤ ꯊꯕꯛꯇ ꯅꯣꯡꯃꯇ ꯃꯇꯦꯡ ꯄꯥꯡꯂꯝꯗꯦ. ꯅꯨꯃꯤꯠ ꯆꯨꯞꯄ ꯑꯃ ꯃꯁꯝꯗꯨ ꯍꯥꯠꯇꯨꯅ ꯅꯥꯟꯗꯨꯅ ꯀꯨꯔꯥꯛ ꯐꯥꯕ ꯁꯥꯟꯅꯗꯨꯅ ꯂꯩꯔꯝꯃꯤ. ꯃꯍꯥꯛꯅ ꯐꯖꯔꯕ ꯀꯨꯔꯥꯛ ꯑꯃ ꯐꯥꯒꯅꯤ ꯑꯗꯨꯒ ꯀꯨꯔꯥꯛꯇꯨ ꯂꯪꯗ ꯄꯨꯜꯂꯒ ꯃꯍꯥꯛꯀꯤ ꯁꯝꯗ ꯄꯨꯜꯂꯒ ꯁꯥꯟꯅꯒꯅꯤ. ꯃꯗꯨꯅ ꯃꯍꯥꯛꯀꯤ ꯅꯨꯡꯉꯥꯏꯖꯕꯅꯤ. ꯃꯍꯥꯛꯅ ꯄꯥꯠ ꯃꯄꯥꯟꯗ ꯆꯠꯇꯨꯅ ꯏꯁꯤꯡ ꯃꯊꯛꯇ ꯌꯦꯡꯗꯨꯅ ꯀꯨꯔꯥꯛꯅ ꯃꯍꯥꯛꯀꯤ ꯃꯁꯝꯗꯒꯤ ꯅꯥꯟꯊꯣꯛꯅꯕ ꯍꯣꯠꯅꯕꯗꯨ ꯌꯦꯡꯂꯝꯃꯤ. ꯀꯨꯔꯥꯛꯅ ꯋꯥꯅ ꯃꯍꯥꯛꯅ ꯄꯨꯜꯂꯤꯕ ꯂꯪꯗꯒꯤ ꯅꯥꯟꯊꯣꯛꯅꯕ ꯍꯣꯠꯅꯕꯗꯨꯗ ꯃꯍꯥꯛꯅ ꯅꯨꯡꯉꯥꯏꯔꯝꯃꯤ. ꯃꯍꯥꯛꯅ ꯀꯨꯔꯥꯛꯀꯤ ꯃꯇꯧꯗꯨ ꯌꯦꯡꯂꯒ ꯅꯣꯛꯂꯝꯃꯤ. ꯃꯍꯥꯛꯀꯤ ꯃꯤꯅꯨꯡꯁꯤ ꯂꯩꯇꯕ ꯃꯑꯣꯡꯗꯨꯗ ꯃꯤꯌꯥꯝꯅ ꯃꯍꯥꯛꯄꯨ ꯅꯨꯡꯁꯤꯔꯝꯗꯦ. ꯑꯗꯨꯕꯨ ꯃꯤꯌꯥꯝꯅꯗꯤ ꯃꯆꯦꯕꯨ ꯍꯦꯟꯅ ꯅꯨꯡꯁꯤꯅ ꯂꯨꯅ ꯇꯧꯕꯗꯨꯗ ꯃꯍꯥꯛꯇꯤ ꯃꯆꯦꯕꯨ ꯌꯥꯝꯅ ꯀꯜꯂꯛꯂꯝꯃꯤ. ꯃꯤꯌꯥꯝꯅ ꯃꯆꯦꯕꯨ ꯍꯦꯟꯅ ꯂꯨꯅ ꯇꯧꯔꯤꯕ ꯃꯇꯤꯛ ꯃꯍꯥꯛꯅ ꯃꯆꯦꯕꯨ ꯍꯦꯟꯅ ꯀꯜꯂꯛꯄ ꯍꯦꯜꯂꯝꯃꯤ. ꯅꯣꯡꯃꯗꯤ ꯃꯈꯣꯏꯒꯤ ꯌꯨꯝꯗ ꯂꯥꯏꯔꯕꯤ ꯍꯅꯨꯕꯤ ꯑꯃ ꯆꯦꯡ ꯈꯨꯌꯥ ꯑꯃ ꯅꯤꯕ ꯂꯥꯛꯂꯝꯃꯤ. ꯇꯥꯟꯖꯥꯗꯨꯗꯗꯤ ꯃꯪꯒꯤꯇꯥꯗꯤ ꯃꯄꯥꯒꯤ ꯂꯥꯡꯗꯨ ꯁꯦꯝ ꯁꯥꯗꯨꯅ ꯂꯩꯔꯝꯃꯤ ꯑꯗꯨꯒ ꯃꯅꯥꯎꯅꯨꯄꯤ ꯂꯔꯤꯅꯥꯅ ꯃꯍꯥꯛꯀꯤ ꯁꯝꯗꯨ ꯊꯣꯡꯖꯤꯟ ꯃꯄꯥꯟꯗ ꯍꯥꯠꯇꯨꯅ ꯂꯩꯔꯝꯃꯤ. ꯃꯍꯥꯛꯅ ꯍꯅꯨꯕꯤꯅ ꯃꯍꯥꯛꯀꯤ ꯃꯅꯥꯛꯇ ꯆꯦꯡ ꯈꯨꯌꯥ ꯑꯃ ꯄꯤꯕꯤꯅꯕ ꯍꯥꯏꯗꯨꯅ ꯆꯪꯂꯛꯄꯗꯨꯗ ꯃꯍꯥꯛꯅ ꯍꯅꯨꯕꯤ ꯑꯗꯨꯕꯨ ꯀꯔꯦꯝꯅꯕꯤꯔꯝꯃꯤ ꯑꯗꯨꯒ ꯍꯅꯨꯕꯤ ꯑꯗꯨꯗ ꯆꯠꯂꯨ ꯍꯥꯏꯔꯒ ꯏꯜꯂꯝꯃꯤ. ꯃꯗꯨꯗ ꯍꯅꯨꯕꯤ ꯑꯗꯨ ꯂꯩꯃꯥꯏꯗ ꯇꯥꯗꯨꯅ ꯃꯀꯣꯛꯇꯨ ꯅꯨꯡꯗ ꯌꯩꯔꯝꯃꯤ. ꯃꯗꯨꯗ ꯃꯀꯣꯛꯇꯨ ꯁꯣꯛꯇꯨꯅ ꯏ ꯊꯣꯛꯂꯝꯃꯤ. ꯃꯗꯨ ꯎꯕꯗ ꯃꯪꯒꯤꯇꯥꯅ ꯍꯅꯨꯕꯤ ꯑꯗꯨꯒꯤ ꯃꯅꯥꯛꯇ ꯆꯪꯗꯨꯅ ꯍꯅꯨꯕꯤ ꯑꯗꯨꯕꯨ ꯀꯣꯟꯈꯠꯄꯤꯔꯝꯃꯤ ꯑꯗꯨꯒ ꯃꯍꯥꯛꯀꯤ ꯃꯀꯣꯛꯇ ꯊꯣꯛꯂꯤꯕ ꯏ ꯑꯗꯨꯕꯨ ꯆꯥꯝꯊꯣꯛꯄꯤꯔꯝꯃꯤ, ꯇꯩꯊꯣꯛꯄꯤꯔꯝꯃꯤ. ꯃꯍꯥꯛꯅ ꯆꯥꯛꯈꯨꯝꯗꯒꯤ ꯆꯦꯡ ꯈꯔ ꯂꯧꯊꯣꯛꯂꯒ ꯍꯅꯨꯕꯤ ꯑꯗꯨꯗ ꯄꯤꯔꯝꯃꯤ. ꯃꯍꯥꯛꯀꯤ ꯁꯦꯕꯥ ꯑꯗꯨꯗ ꯄꯦꯜꯂꯗꯨꯅ ꯍꯅꯨꯕꯤ ꯑꯗꯨꯅ ꯃꯪꯒꯤꯇꯥꯕꯨ ꯊꯥꯒꯠꯄꯤꯔꯝꯃꯤ ꯑꯗꯨꯒ ꯃꯍꯥꯛꯀꯤ ꯊꯧꯖꯥꯜ ꯑꯗꯨ ꯄꯨꯟꯁꯤꯒꯤ ꯀꯥꯎꯔꯣꯏꯁꯨ ꯍꯥꯏꯔꯝꯃꯤ. ꯑꯗꯨꯒ ꯃꯅꯥꯎꯅꯨꯄꯤ ꯂꯔꯤꯅꯥꯅꯗꯤ ꯍꯅꯨꯕꯤ
अदुदा करिसु हायरमदे लरीना करिसु खनबिरमदे महांगना हनुबी अदुबु नोकनबिरमी करेमनबिरमी हनुबी अदु मफमदु थादोक्तुना चटखिरमी हनुबी अदुना चटखरबा मतुंगदा मसे मंगिताना लरीनादा महांगना हनुबी अदुदा चटखिबा मिनुंगसी लैतबा लिचट अदुगिदमक युंगी मकुप मता पुनमक मंगोंदा तौहलमी मदुना महांगना मचेबु हेना हेना नुंगसीदबा हेलक्लमी मतम खरा लैरगा मखोयगी मपादु सीखिरमी महाकी मपादु अचौबा शहर अमदा nga yonba chatpada saharduda tamthiba laina layong ama lakpadagi sikhibani machanupi aniduna makhoigini haiduna kanasu yaudana wana hinglami mache mangitana aphang aphangba thabak tawduna imungdu purami adubu mahangna mahaki manau larinada mahaki mateng pangbinaba hairabasu larinana di मसेगी मतेंग पांगलमदे तमथिबा लैना लाइचत अमदगी मंगिता नारकलमी महांगना मनाव नुपी लरीनादा महाकपु मतेंग पांगबिनबा हायरमी अदुबु लरीनाना मसेबु मतेंग पांगबगी महुत्ता मसेबु कलक मिहौदुना लैरमी मसेगी अनाबा फनबा होनरमदे मंगिता नोंगमा नोंगमागी फिबम सोक्चिलक्लमी अनाबा हेंजिलक्लमी महाक यामना थुना सिरगदौबा मालमी मखोयगी थोंगदु लाउना हांगदोक्तुना लैरमी तांजादुदा महांगना मतेंग पांगबिखिबा थौजाल उतखिबी हनुबी अदु लाक्लमी अहल ओइरबी हनुबी अदुना मंगिताना तादुना लैरिबा का अदुदा चंगलक्लमी महांगना खाव अमा पुरक्लमी खावदुदा मरु मरांग खरा पुरक्लमी महांगना खाव अदुदगी मरु अमा लौथोक्लगा मंगितादा पिरमी मंगितादी यामना सोनबना हनुबी अदुदा थागत वहाई अमा फावबा हाइबा ngamlamde हनुबी अदुना मरु मरांग यावबा खाव अदु लरीनादा पिरमी अदुगा मसेदा पुंग खुदिंगी मरु अममम महाक हलक्त्रिबा फावबा पियु हायरमी मदु हायरमलगा हनुबी अदु मफमदु थादोक्तुना चटखिरमी लरीनाना मचेबु येंगदुना लैरमी अदुबु मचेदुदा हनुबी अदुना पुंग खुदिंगी मरु अममम पियु हायबदुदी पिरमदे मदुगी महुत्ता महाकना मरु मरांग यावबा खाव अदु महाकी मसम असांगबा अदुगी मनुंगदा लोचिलमी मचेना अवाबगी नाबगी नाहेबदुदा महाक थवोइरमदे मराइबक थीरबी मंगितादी नोंगमा नोंगमगी मसादु सोक्चिलक्लमी अदुबु मबुक फत्तबी मनाव अदुनदी हनुबी अदुना मचेदा पियु हाइदुना पिरंबा हवाई अदुदी अमत्तसु पिरमदे लरीनानदी मचेबु यामना कलक्लमी महाक्ति मचेबु सीखिबा पामलमी मंगितागी अरोइबा मतम लाक्लबा मतमददी हनुबी अदु मफम अदुदा लाक्लमी महांगना मंगितागी लैरिमलिबा फिबम अदुदा यामना नुंगाइरमदे लरीनादा महांगना मचेदा पुंग खुदिंगी पियु हाइबा मरुसिंग अदु पीब्रा हंगलमी लरीनाना मरु मरांग सिंग हाबलक्पा अहांगबा खाव अदु हनुबी अदुदा उल्लगा मरु सिंग अदु मचेदा पीबदा लोइख्रे हायरमी हनुबी अदुना युमदुगी मफम खुदिंगदा थीरमी अदुबु मदुदा थीबा फंगदबदगी महांगना लरीनादा मरु मरांग सिंग अदु मसे मंगितादा पीखिब्रा हाइना अरोइबा ओइना हंगलमी हंदकसु मबुक फत्तबी पुक्सेल पिकपी लरीनाना पुमनमक मसेदा पीख्रे हाइना खुमलमी खंगहौदना का अदु मैंगाल अमना पिक थलक्लमी लरीनाना हनुबी अदुगी महुत्ता
Mafam aduda masak matau fajarabi heloi amana mache Mangitabu pairaga leblamba urami. Mahangna Larinada khudom bithillaga hairaglami. Ai matam amada nangondagi cheng khuya ama nikhibi hanubi aduni. Aina nangi pukchel khangnaba chengdu nikhibani. Nahakti nabuk phatte pukchel pi aduga nache Mangitadi thaujal yamna hai. Mahakti pachigi ithat asida aigi yumda laigani. Aduga afabi pukchel chawbi nachebu hatnaba honakhibi nahakti pat manung asida nahakna nasamda losenkhiba maru marang sing adu lauthoknaba samset hatuna adum layu. Madu hairaga heloi aduna khubak amuktang khubada ngaprum mayam ama patudagi kakhatlaktuna Larinabu pat aduda pukhirami. Aduga Mangita buna mahaki fajaraba yum aduda purami. Mafam aduda Mangita nunga yaifana pankre. Aduga manau nupi Larinadi pat manungduda famduna mahaki masamdagi maru marang singthu lautoklami. Mahakna masamdagi maru ama lauthokpa khudingi masamduda atopa maru ama thoklaklami. Asumna heloi aduna mahakpu mahaki phattaba lichat adugidamak warakhi. Wari asi matang asida loisinjare. Wari asi libada soikiba yaurabasu tabiriba pumnamakna ngakpinaba nolukna haijari.